ꯉꯁꯤꯒꯤ ꯍꯤꯟꯖꯥꯡꯁꯤꯗꯤ ꯃꯨꯛꯕꯥꯡꯁꯤꯗꯤ ꯎꯇꯤ ꯑꯃ ꯂꯩꯔꯦ ꯁꯒꯣꯜꯍꯋꯥꯏ ꯎꯇꯤꯁꯤ ꯑꯅꯧꯕꯅꯦꯕ ꯀꯨꯝꯁꯤꯒꯤ ꯁꯒꯣꯜꯍꯋꯥꯏ ꯎꯇꯤ ꯑꯃ ꯂꯩꯔꯦ ꯉꯥ ꯁꯤꯡ ꯊꯣꯡꯕ ꯑꯃ ꯂꯩꯔꯦ ꯁꯤꯡꯖꯨꯁꯤꯒ ꯂꯩꯔꯦ ꯁꯤꯡꯖꯨꯁꯦ ꯁꯣꯏꯕ ꯈꯣꯠꯄꯗꯤ ꯎꯠꯇ꯭ꯔꯦ ꯑꯗꯣ ꯃꯆꯜꯁꯤꯡꯁꯤ ꯒꯥꯖꯔ ꯀꯣꯕꯤ ꯃꯅꯥꯇꯥꯕꯤ ꯄꯦꯔꯨꯛ ꯇꯣꯅꯤꯡꯒꯣ ꯂꯣꯏ ꯁꯨꯔꯦ ꯇꯣꯉꯥ ꯀꯣꯁꯨꯁꯨ ꯀꯩꯁꯨ ꯂꯣꯏ ꯁꯨꯔꯦ ꯑꯗꯣ ꯍꯧꯖꯤꯛ ꯃꯌꯥꯝ ꯍꯥꯏ ꯑꯦꯚ꯭ꯔꯤꯋꯥꯟ ꯉꯁꯤꯒꯤ ꯃꯨꯛꯕꯥꯡꯁꯤꯗꯤ ꯋꯦꯗꯔꯁꯤꯒ ꯆꯥꯟꯅꯅ ꯇꯧꯔꯦ ꯎꯇꯤꯁꯨ ꯌꯥꯎꯔꯦ ꯑꯗꯣ ꯃꯌꯥꯝ ꯍꯧꯖꯤꯛ ꯆꯥꯕꯁꯦ ꯍꯧꯖꯔꯛꯑꯒꯦ ꯎꯇꯤꯗꯩ ꯍꯥꯟꯅ ꯍꯧꯔꯒꯦ ꯋꯦꯗꯔꯁꯤꯁꯨ ꯅꯣꯡ ꯇꯥꯏꯌꯦꯕ ꯑꯗꯣ ꯎꯇꯤ ꯆꯥꯔꯒ ꯐꯖꯅꯁꯨ ꯇꯨꯝꯃꯒꯦ ꯑꯍꯥꯟꯕꯒꯤ ꯆꯥꯛꯈꯨꯝꯁꯤꯗꯤ ꯚꯤꯌꯨꯋꯔ ꯃꯌꯥꯝꯗ ꯏꯟꯖꯔꯛꯑꯒꯦ ꯆꯥꯔꯒꯦꯀꯣ ꯑꯗꯨꯗꯤ ꯃꯌꯥꯝ ꯋꯥꯎ ꯃꯌꯥꯝ ꯁꯤꯡꯖꯨꯁꯤ ꯌꯥꯝ ꯍꯥꯎꯔꯦ ꯃꯆꯜꯁꯦ ꯐꯔꯦ ꯌꯥꯝꯅ ꯅꯣꯡ ꯆꯨꯔꯗꯤ ꯎꯇꯤ ꯆꯥꯕ ꯌꯥꯝ ꯍꯥꯎꯕꯅꯦꯕ ꯉꯥ ꯃꯔꯨꯝ ꯌꯥꯝ ꯍꯥꯎꯋꯦ ꯃꯌꯥꯝ ꯅꯣꯡ ꯆꯨꯔꯒ ꯎꯇꯤ ꯆꯥꯕꯁꯤꯗꯤ ꯌꯥꯝꯅ ꯄꯛꯅꯈꯔꯦ ꯇꯨꯝꯕꯁꯨ ꯅꯨꯡꯉꯥꯏꯔꯅꯤ ꯁꯤꯡꯖꯨꯁꯤꯁꯨ ꯍꯥꯎꯕꯅ ꯁꯤꯡꯖꯨꯁꯤ ꯌꯥꯝ ꯁꯥꯊꯤꯅ ꯍꯥꯎꯋꯦ ꯆꯥꯛꯈꯨꯝꯁꯦ ꯆꯥꯎꯅ ꯅꯝꯃꯒ ꯆꯥꯛꯈꯨꯝꯁꯦ ꯆꯥꯎꯅ ꯅꯝꯃꯒꯅꯦ ꯈꯔ ꯇꯥꯔꯛꯑꯦꯕ ꯌꯥꯝ ꯆꯥꯎꯅꯗꯤ ꯑꯗꯨꯝ ꯅꯝꯃꯒꯦ ꯌꯥꯝ ꯃꯌꯥꯝꯁꯨ ꯁꯒꯣꯜꯍꯋꯥꯏ ꯎꯇꯤ ꯆꯥꯕꯤꯌꯨ ꯌꯥꯝ ꯍꯥꯎꯕꯅꯤ ꯅꯣꯡ ꯆꯨꯔꯒ ꯁꯒꯣꯜꯍꯋꯥꯏ ꯎꯇꯤ ꯆꯥꯕꯁꯦ ꯏꯟꯖꯥꯡ ꯈꯛꯇꯪ ꯄꯨꯔꯛꯑꯣ ꯉꯥ ꯊꯣꯡꯕ ꯉꯥꯗꯤ ꯌꯥꯎꯔꯤ ꯉꯥ ꯊꯣꯡꯕ ꯍꯥꯎꯋꯦꯕ ꯃꯌꯥꯝ ꯉꯥ ꯊꯣꯡꯕꯅ ꯉꯥ ꯊꯣꯡꯕ ꯍꯥꯎꯔꯤꯕ ꯁꯤꯡꯖꯨꯅ ꯁꯤꯡꯖꯨ ꯍꯥꯎꯔꯤꯕ ꯎꯇꯤꯅ ꯎꯇꯤ ꯍꯥꯎꯔꯤꯕ ꯂꯣꯏ ꯍꯥꯎꯔꯦ ꯍꯥꯏꯗꯨꯅꯤ ꯐꯖꯅ ꯍꯥꯎꯔꯦ
ꯃꯨꯛꯕꯥꯡ ꯇꯧꯕ꯭ꯔꯥ ꯍꯥꯏꯕꯨ ꯍꯛꯆꯥꯡ ꯕꯣꯟ ꯑꯣꯟꯗꯅ ꯇꯣꯛꯑꯔꯅꯤ 우티지 구워 언니 배는 하오래 우티지 ꯃꯌꯥꯝꯒꯤ ꯚꯤꯗꯤꯑꯣꯁꯦ ꯅꯨꯡꯉꯥꯏꯕꯤꯕ ꯇꯥꯔꯒꯗꯤ ꯂꯥꯏꯛ ꯁꯕꯁꯀ꯭ꯔꯥꯏꯕ ꯁꯤꯌꯥꯔ ꯇꯧꯁꯟꯕꯤꯔꯝꯃꯣ ꯑꯗꯨꯒ ꯅꯧꯅ ꯌꯦꯡꯕ ꯚꯤꯗꯤꯑꯣ ꯑꯣꯏꯔꯒꯁꯨ ꯁꯕꯁꯀ꯭ꯔꯥꯏꯕ ꯇꯧꯁꯟꯕꯤꯔꯝꯃꯣ ꯂꯥꯏꯛ ꯇꯧꯁꯟꯕꯤꯔꯝꯃꯣ ꯀꯣꯃꯦꯟ ꯄꯤꯕꯤꯔꯝꯃꯣ ꯁꯤꯡꯖꯨꯒꯤ ꯈꯨꯍꯥꯎꯁꯤꯗꯤ ꯂꯩꯇ꯭ꯔꯦ ꯍꯥꯎꯕꯅ 우티ꯁꯤ ꯐꯖꯅ ꯍꯥꯎꯋꯦ ꯐꯖꯅ ꯍꯥꯎꯔꯦ ꯑꯩꯈꯣꯏꯁꯤꯗꯤ ꯕꯟꯗ꯭ꯔꯥ ꯆꯠꯂꯁꯨ ꯃꯍꯨꯠ ꯃꯥꯡꯉꯔꯣꯏꯕ ꯆꯥꯔꯨꯛ ꯇꯦꯡ ꯇꯦꯡꯅ ꯆꯥꯔꯕꯅꯤꯅ ꯕꯟꯗ꯭ꯔꯥ ꯆꯠꯂꯁꯨ ꯂꯦꯝꯗꯕ ꯌꯥꯗꯕ ꯇꯦꯖꯄꯇꯥꯒꯨꯝꯕ ꯑꯗꯨꯇꯅꯤ ꯂꯦꯝꯗꯣꯏꯁꯦ ꯃꯔꯨ ꯃꯔꯥꯡꯒꯨꯝꯕ ꯑꯗꯨꯇꯅꯤ ꯅꯣꯡ ꯆꯨꯕꯁꯤꯒ ꯂꯣꯏ ꯆꯥꯟꯅꯔꯦ ꯍꯥꯏꯗꯨꯅꯤ ꯍꯤꯟꯖꯥꯡꯁꯦ ꯑꯩꯗꯤ ꯅꯣꯡ ꯆꯨꯔꯗꯤꯅꯦ ꯏꯔꯣꯝꯕ ꯆꯥꯅꯤꯡꯗꯦꯕ ꯍꯥꯎꯇꯦ ꯑꯊꯣꯡꯕ ꯄꯣꯠꯅ ꯍꯥꯎꯕ ꯍꯦꯜꯂꯦ ꯁꯤꯡꯖꯨꯁꯤꯅ ꯂꯥꯁꯀꯤ ꯆꯥꯛꯈꯣꯝ ꯑꯣꯏꯖꯔꯒꯦ ꯑꯗꯣ ꯃꯇꯥꯡꯁꯤꯗ ꯚꯤꯗꯤꯑꯣꯁꯦ ꯑꯩ ꯁ꯭ꯋꯥꯏꯁꯤꯒ ꯂꯣꯏꯁꯤꯟꯖꯔꯒꯦ ꯅꯨꯡꯉꯥꯏ ꯅꯨꯡꯉꯥꯏꯇꯦ ꯍꯥꯏꯗꯣ ꯀꯣꯃꯦꯟꯗ ꯍꯥꯏꯕꯤꯔꯛꯑꯣ ꯑꯗꯨꯒ ꯑꯅꯧꯕ ꯌꯦꯡꯕ ꯚꯤꯗꯤꯑꯣ ꯑꯣꯏꯔꯒꯁꯨ ꯂꯥꯏꯛ ꯇꯧꯁꯟꯕꯤꯔꯝꯃꯣ ꯁꯕꯁꯀ꯭ꯔꯥꯏꯕ ꯇꯧꯁꯟꯕꯤꯔꯝꯃꯣ ꯍꯟꯖꯟꯅ ꯍꯥꯏꯔꯦꯅ ꯃꯌꯥꯝ ꯋꯥꯔꯧꯕꯤꯒꯅꯨ ꯀꯔꯤꯒꯨꯝꯕ ꯑꯩꯅ ꯁꯣꯏꯈꯤꯕ ꯌꯥꯎꯔꯁꯨ ꯑꯗꯨꯝ ꯃꯌꯥꯝ ꯀꯣꯃꯦꯟꯗ ꯍꯥꯏꯕꯤꯔꯛꯑꯣ ꯉꯁꯤꯒꯤꯗꯤ ꯕꯥꯏ ꯕꯥꯏ